ꯉꯁꯤꯗꯤ ꯊꯣꯡꯕꯒꯤ ꯎꯠꯆꯔꯛꯑꯒꯦ ꯑꯗꯣ ꯑꯩ ꯉꯁꯤ ꯀꯔꯤ ꯊꯣꯡꯗꯣꯏꯁꯦ ꯀꯔꯤ ꯃꯊꯦꯜꯅꯣ ꯁꯨꯝ ꯍꯥꯏꯖꯔꯛꯀꯦ ꯑꯗꯨꯒ ꯁꯤ ꯊꯣꯡꯕ ꯂꯣꯏꯔꯒ ꯑꯃꯨꯛ ꯆꯥꯕꯒꯤꯁꯨ ꯚꯤꯗꯤꯑꯣꯁꯦ ꯃꯊꯪ ꯁꯨꯝ ꯊꯥꯡꯒꯠꯆꯔꯛꯀꯦ ꯑꯩꯅ ꯉꯁꯤ ꯊꯣꯡꯗꯣꯏꯁꯦ ꯎꯇꯤ ꯑꯇꯩ ꯉꯥ ꯃꯆꯥꯒ ꯇꯣꯃꯦꯇꯣꯒ ꯑꯃ ꯊꯣꯡꯖꯒꯦ ꯎꯇꯤꯁꯦ ꯃꯣꯇꯣꯔꯁꯦ ꯂꯩꯖꯔꯦ ꯑꯗꯨꯒ ꯁꯤꯅ ꯃꯆꯜ ꯃꯥꯏ ꯍꯥꯞꯀꯗꯕ ꯃꯔꯣꯏ ꯃꯔꯥꯡꯁꯤꯡ ꯁꯤꯅ ꯀ꯭ꯋꯥꯁ ꯍꯥꯞꯀꯦ ꯎꯇꯤꯗ ꯃꯇꯨꯝ ꯌꯥꯎꯕꯁꯦ ꯍꯥꯎꯋꯤ ꯎꯇꯤꯗ ꯑꯗꯨꯒ ꯁꯤꯅ ꯉꯥ ꯃꯆꯥ ꯊꯣꯡꯕꯒꯤ ꯁꯤꯂ ꯉꯥ ꯃꯆꯥ ꯂꯩꯖꯔꯦ ꯍꯧꯖꯤꯛ ꯃꯣꯇꯣꯔꯁꯦ ꯀꯨꯀꯔꯗ ꯍꯥꯞꯆꯤꯜꯂꯦ ꯑꯗꯨꯒ ꯍꯔꯤꯕꯣꯞ ꯍꯥꯞꯆꯤꯟꯈ꯭ꯔꯅꯤ ꯃꯣꯔꯣꯛ ꯑꯇꯦꯛꯄ ꯈꯖꯤꯛ ꯍꯥꯞꯀꯦ ꯁꯤꯡꯁꯤꯗꯤ ꯍꯣꯔꯦꯟ ꯇꯛꯑꯒ ꯅꯠꯇ꯭ꯔꯒ ꯁꯨꯔꯒ ꯁꯨꯝ ꯍꯥꯞꯄꯅꯤ ꯃꯣꯇꯣꯔꯁꯦ ꯃꯨꯜꯂꯒ ꯑꯍꯥꯟꯕꯗ ꯁꯤꯇꯤꯁꯦ 2-3 ꯀꯥꯝꯍꯜꯂꯒ ꯎꯇꯤ ꯊꯥꯛꯆꯒꯦ उती वाली हजी फदिगोम थाकचलसी टोमेटो थोंगनी मई खितंग नायना थोंगे थोंबसे लोइजरे ꯑꯗꯨꯗꯤ ꯃꯊꯪ ꯆꯥꯕꯗ ꯑꯃꯨꯛ ꯌꯦꯡꯉꯁꯤꯀꯣ ꯍꯥꯏ ꯃꯌꯥꯝ ꯑꯗꯣ ꯑꯩ ꯍꯧꯖꯤꯛ ꯆꯥꯕ ꯍꯧꯖꯔꯒꯦ ꯉꯁꯤꯒꯤ ꯃꯊꯦꯜꯁꯤꯗꯤ ꯈꯪꯖꯔꯤꯗꯨꯅꯤ ꯃꯌꯥꯝꯅ ꯑꯩꯅ ꯉꯁꯥꯏ ꯊꯣꯡꯖꯕ ꯎꯇꯤ ꯑꯗꯩ ꯉꯥ ꯃꯆꯥ ꯊꯣꯡꯕ ꯑꯗꯒꯤ ꯁꯤꯗꯅ ꯕꯣꯔꯥ ꯂꯩꯔꯦ ꯑꯗꯨꯗꯤ ꯃꯌꯥꯝ ꯑꯩ ꯍꯧꯖꯤꯛ ꯆꯥꯕ ꯍꯧꯖꯔꯒꯦ हाउरी मैम इसाने थोंगा सुम इसाने अदुम हाउरी हायरे तसेंगमक्कीदि हाउरी यामना बोरा लेरे सिदा मैम ना मसा थोंबसुबुदि उतीसिना हेना हाउरे nga मसा हाउतबुदि नते
ꯎꯇꯤꯁꯤꯅ ꯍꯦꯟꯕ ꯆꯥꯕꯗ ꯍꯥꯎꯕꯗꯤ ꯄꯥꯝꯕꯁꯨ ꯍꯦꯟꯕ ꯉꯁꯤꯗꯤ ꯏꯆꯥꯅꯨꯄꯥꯒꯤꯁꯨ ꯑꯦꯛꯖꯥꯝ ꯂꯣꯏꯖꯔꯦ ꯃꯥꯏ ꯑꯗꯨ ꯉꯁꯤ ꯈꯛꯇꯪ ꯃꯇꯝ ꯐꯪꯕꯁꯤꯒ ꯑꯩꯅ ꯁꯨꯝ ꯆꯥꯛꯄꯒꯤꯁꯦ ꯊꯥꯡꯒꯠꯆꯕꯅꯤ ꯃꯌꯥꯝ ꯑꯩ ꯆꯥꯕ ꯂꯣꯏꯖꯔꯦ ꯑꯗꯨ ꯃꯌꯥꯝ ꯑꯩꯒꯤ ꯚꯤꯗꯤꯑꯣꯁꯦ ꯅꯨꯡꯉꯥꯏꯕꯤꯕ ꯇꯥꯔꯒꯗꯤ ꯃꯌꯥꯝꯅ ꯁꯞꯄꯣꯔꯠ ꯇꯧꯕꯤꯌꯨ ꯑꯗꯨꯒ ꯁꯕꯁꯀ꯭ꯔꯥꯏꯕ ꯇꯧꯕꯤꯌꯨ ꯂꯥꯏꯛꯁꯨ ꯇꯧꯕꯤꯌꯨ ꯁꯤꯌꯔ ꯑꯦꯟ ꯀꯃꯦꯟꯠꯁꯨ ꯇꯧꯕꯤꯌꯨ